ꯗ꯭ꯔꯒꯁꯤꯡ ꯃꯔꯨ ꯐꯪꯅ ꯃꯥꯡꯍꯟꯅꯕ ꯃꯅꯤꯄꯨꯔ ꯂꯩꯉꯥꯛꯅ ꯆꯠꯊꯔꯤꯕ ꯋꯥꯔ ꯑꯣꯟ ꯗ꯭ꯔꯒꯀꯤ ꯈꯣꯡꯖꯪꯗ ꯍꯦꯟꯅ ꯃꯥꯏ ꯄꯥꯛꯅꯕꯒꯤꯗꯃꯛ ꯀꯔꯝ ꯀꯔꯝꯕ ꯃꯐꯝꯁꯤꯡꯗ ꯄꯣꯄꯤ ꯊꯥꯔꯤꯕꯒꯦ ꯍꯥꯏꯕꯅꯆꯤꯡꯕꯁꯤꯡ ꯑꯟꯃꯦꯟ ꯑꯦꯔꯤꯌꯦꯜ ꯚꯦꯍꯤꯀꯜ, UAV ꯁꯤꯖꯤꯟꯅꯗꯨꯅ ꯈꯪꯗꯣꯛꯅꯕ ꯊꯕꯛꯁꯤꯡ ꯄꯥꯏꯈꯠꯄ ꯍꯧꯔꯒꯅꯤ꯫ UAV vehicle ꯑꯁꯤ ꯃꯇꯧ ꯀꯔꯝꯅ ꯁꯤꯖꯤꯟꯅꯒꯗꯒꯦ ꯍꯥꯏꯕꯒꯤ ꯃꯇꯥꯡꯗ ꯆꯥꯡꯌꯦꯡ ꯑꯃ ꯆꯤꯐ ꯃꯤꯅꯤꯁꯇꯔ ꯅꯣꯡꯊꯣꯝꯕꯝ ꯕꯤꯔꯦꯟꯅ ꯂꯨꯆꯤꯡꯗꯨꯅ ꯑꯣꯐꯤꯁꯤꯌꯦꯜꯁꯤꯡꯒ ꯉꯁꯤ ꯈꯨꯃꯟ ꯂꯝꯄꯥꯛꯇ ꯄꯥꯡꯊꯣꯛꯈ꯭ꯔꯦ꯫ ꯚꯦꯍꯤꯀꯜ ꯑꯁꯤꯒꯤ ꯃꯇꯦꯡꯅ ꯄꯣꯄꯤ ꯊꯥꯕ ꯃꯐꯝꯁꯤꯡ ꯈꯪꯗꯣꯛꯄꯒ ꯂꯣꯏꯅꯅ ꯄꯣꯄꯤ ꯊꯥꯔꯤꯕ ꯃꯐꯝꯁꯤꯡꯒꯤ ꯄꯥꯛ ꯆꯥꯎꯕ ꯈꯪꯗꯣꯛꯇꯨꯅ ꯑꯃꯗꯤ ꯃꯐꯝ ꯑꯗꯨ ꯌꯧꯒꯗꯧꯕ ꯂꯝꯕꯤꯁꯤꯡꯁꯨ ꯂꯥꯏꯅ ꯈꯪꯗꯣꯛꯄ ꯉꯝꯂꯒꯅꯤ ꯍꯥꯏꯔꯤ꯫ UAV vehicle ꯑꯁꯤꯕꯨ ꯄꯨꯊꯣꯛꯂꯤꯕ ꯀꯥꯝꯕꯦꯜ ꯁꯤꯁꯇꯦꯝꯁ ꯄ꯭ꯔꯥꯏꯚꯦꯠ ꯂꯤꯃꯤꯇꯦꯗꯀꯤ ꯑꯣꯐꯤꯁꯤꯌꯦꯜꯁꯤꯡꯅ ꯐꯣꯡꯗꯣꯔꯛꯄꯗ, ꯚꯦꯍꯤꯀꯜ ꯑꯁꯤꯒꯤ ꯃꯇꯦꯡꯅ ꯍꯧꯔꯤꯕ ꯄꯥꯝꯕꯤꯁꯤꯡ ꯑꯗꯨ ꯀꯔꯝꯕ ꯄꯥꯝꯕꯤꯅꯣ ꯍꯥꯏꯕ ꯃꯌꯦꯛ ꯁꯦꯡꯅ ꯈꯪꯗꯣꯛꯄ ꯉꯝꯒꯅꯤ ꯍꯥꯏꯔꯤ꯫ ꯍꯧꯔꯛꯂꯤꯕ ꯄꯤꯛꯂꯤꯕ ꯃꯍꯩꯔꯣꯏꯁꯤꯡ ꯑꯁꯤꯒꯤ ꯃꯈꯨꯠꯇ ꯁꯃꯥꯖ ꯑꯁꯤꯒꯤ ꯃꯔꯥꯏꯕꯛ ꯂꯦꯞꯀꯗꯧꯔꯤꯕꯅꯤ꯫ ꯑꯐꯕ ꯃꯅꯤꯄꯨꯔ ꯑꯃ, ꯅꯦꯁꯟ ꯑꯃ ꯑꯣꯏꯍꯟꯁꯤ ꯍꯥꯏꯕ ꯇꯥꯔꯒꯗꯤ ꯇꯨꯡꯒꯤ ꯖꯥꯇꯤꯒꯤ ꯌꯨꯝꯕꯤ ꯑꯣꯏꯔꯛꯀꯗꯧꯔꯤꯕ ꯄꯤꯛꯂꯤꯕ ꯃꯍꯩꯔꯣꯏꯁꯤꯡꯕꯨ ꯑꯐꯕ ꯂꯝꯕꯤꯗ ꯄꯨꯔꯛꯅꯕ ꯏꯖꯨꯀꯦꯁꯟ ꯁꯦꯛꯇꯔ ꯁꯦꯝꯒꯠꯄ ꯃꯊꯧ ꯇꯥꯏ ꯍꯥꯏꯅ CLP ꯂꯤꯗꯔꯁꯨ ꯑꯣꯏꯔꯤꯕ ꯐꯣꯔꯃꯔ CM ꯑꯣ ꯏꯕꯣꯕꯤꯅ ꯍꯥꯏꯈ꯭ꯔꯦ꯫ ꯋꯥꯐꯝ ꯑꯁꯤ ꯊꯧꯕꯥꯜ ꯀꯣꯂꯦꯖꯀꯤ ꯃꯥꯌꯣꯛꯅꯕꯗ ꯂꯩꯕ ꯔꯨꯗꯥ ꯑꯦꯀꯥꯗꯃꯤ ꯊꯧꯕꯥꯜꯒꯤ 25ꯁꯨꯕ ꯐꯥꯎꯟꯗꯦꯁꯟ ꯗꯦ ꯁꯦꯂꯦꯕ꯭ꯔꯦꯁꯟꯗ ꯑꯊꯣꯏꯕ ꯃꯤꯊꯨꯡꯒꯤ ꯋꯥꯔꯣꯜ ꯄꯤꯔꯗꯨꯅ CLP leader Okram ꯏꯕꯣꯕꯤꯅ ꯍꯥꯏꯈꯤꯕꯅꯤ꯫ ꯊꯧꯔꯝ ꯑꯗꯨꯗ ꯏꯝꯐꯥꯜ ꯒ꯭ꯔꯨꯞ NCCꯒꯤ ꯒ꯭ꯔꯨꯞ ꯀꯃꯥꯟꯗꯔ ꯕ꯭ꯔꯤꯒꯦꯗꯤꯌꯔ ꯁꯟꯗꯤꯞ ꯖꯨꯟꯖꯥ ꯑꯃꯁꯨꯡ ꯏꯟꯗꯤꯌꯟ ꯑꯦꯌꯔ ꯐꯣꯔꯁꯀꯤ ꯔꯤꯇꯥꯌꯔꯗ ꯒ꯭ꯔꯨꯞ ꯀꯦꯞꯇꯦꯟ KSH Shyam ꯀꯤꯁꯣꯔꯅ ꯊꯧꯔꯝ ꯃꯄꯨ ꯑꯃꯁꯨꯡ ꯑꯈꯟꯅꯕ ꯃꯤꯊꯨꯡ ꯑꯣꯏꯈꯤ꯫ CLP leader Okram ꯏꯕꯣꯕꯤꯅ ꯃꯈꯥ ꯇꯥꯅ ꯍꯥꯏ, ꯂꯝꯗꯝ ꯑꯁꯤꯗ ꯑꯐꯕ ꯑꯉꯥꯡ ꯑꯃ ꯊꯣꯛꯂꯛꯄꯗ ꯂꯩꯀꯥꯏꯗꯨꯅ ꯃꯤꯌꯥꯝꯁꯤꯅ ꯃꯉꯣꯟꯗꯒꯤ ꯃꯇꯧ ꯇꯝꯒꯗꯧꯔꯤꯕꯅꯤ꯫ ꯃꯔꯝ ꯑꯗꯨꯅ ꯑꯐꯕ ꯖꯥꯇꯤ ꯑꯃ, ꯁꯃꯥꯖ ꯑꯃ ꯁꯦꯝꯒꯠꯄ ꯍꯥꯏꯕꯁꯤ ꯒꯚꯔꯟꯃꯦꯟꯠ ꯈꯛꯇꯅ ꯉꯝꯒꯗꯕ ꯅꯠꯇꯦ꯫ ꯂꯩꯉꯥꯛ ꯑꯃꯁꯨꯡ ꯄ꯭ꯔꯥꯏꯚꯦꯠ ꯏꯟꯁꯇꯤꯇ꯭ꯌꯨꯁꯟ ꯑꯅꯤ ꯑꯁꯤꯅ ꯄꯨꯟꯅ ꯁꯦꯝꯒꯠꯃꯤꯟꯅꯕꯒꯤ ꯑꯆꯧꯕ ꯗꯥꯏꯇ ꯂꯩꯔꯤꯕꯅꯤ꯫ ꯃꯔꯝ ꯑꯗꯨꯅ ꯑꯩꯈꯣꯏꯒꯤ ꯄꯨꯟꯁꯤꯗ ꯃꯇꯝ ꯍꯥꯏꯕꯁꯤ ꯌꯥꯝꯅ ꯃꯔꯨ ꯑꯣꯏ꯫ ꯍꯧꯈ꯭ꯔꯕ ꯃꯇꯝ ꯍꯥꯏꯕꯁꯤ ꯑꯃꯨꯛ ꯍꯟꯅ ꯂꯥꯛꯂꯔꯣꯏꯗꯕꯅꯤ꯫ ꯍꯧꯈ꯭ꯔꯕ ꯃꯇꯝꯒꯤ ꯚꯦꯂ꯭ꯌꯨ ꯈꯪꯅ ꯆꯠꯄ ꯃꯊꯧ ꯇꯥꯏ꯫ ꯆꯥꯎꯈꯠꯄ ꯁꯃꯥꯖ ꯑꯃ ꯑꯣꯏꯍꯟꯁꯤ, ꯃꯥꯂꯦꯝꯁꯤꯗ ꯂꯩꯔꯤꯕ ꯑꯩꯈꯣꯏ ꯃꯁꯦꯟ ꯅꯨꯡꯁꯤ ꯆꯥꯟꯅꯅ ꯂꯩꯍꯟꯁꯤ ꯍꯥꯏꯔꯒꯗꯤ ꯏꯖꯨꯀꯦꯁꯟ ꯁꯦꯛꯇꯔ ꯁꯦꯝꯒꯠꯄ ꯅꯠꯇꯅ ꯑꯇꯣꯞꯄ ꯂꯩꯇꯦ꯫ ꯐꯅ ꯌꯥꯝꯅ ꯂꯟ ꯊꯨꯝ ꯂꯩꯕ ꯃꯤ ꯑꯣꯏꯔꯕꯁꯨ ꯃꯆꯥ ꯑꯗꯨꯅꯕꯨ ꯐꯠꯇ꯭ꯔꯒꯗꯤ ꯎꯄꯥꯏ ꯂꯩꯇꯦ꯫ ꯃꯔꯝ ꯑꯗꯨꯅ ꯑꯩꯈꯣꯏ ꯈꯨꯗꯤꯡꯃꯛꯀꯤ ꯇꯨꯡꯒꯤ ꯂꯥꯏꯕꯛ ꯂꯦꯞꯀꯗꯧꯔꯤꯕ ꯑꯁꯤ ꯏꯖꯨꯀꯦꯁꯟ ꯅꯠꯇꯅ ꯑꯇꯣꯞꯄ ꯑꯃꯠꯇ ꯂꯩꯇꯦ ꯍꯥꯏꯔꯗꯨꯅ ꯑꯉꯥꯡꯁꯤꯡ ꯑꯁꯤꯕꯨ ꯃꯇꯤꯛ ꯆꯥꯅ ꯃꯍꯩ ꯃꯁꯤꯡ ꯐꯖꯅ ꯍꯩꯍꯜꯂꯕ ꯀꯥꯟꯗ ꯑꯩꯈꯣꯏ ꯌꯥꯝꯅ ꯁꯥꯟꯇꯤ ꯂꯩꯕ, ꯑꯃꯒ ꯑꯃꯒ ꯅꯨꯡꯁꯤꯅꯕ ꯍꯥꯏꯕꯗꯨ ꯑꯣꯏꯒꯗꯧꯔꯤꯕꯅꯤ ꯍꯥꯏꯈꯤ꯫ ꯊꯧꯔꯝ ꯑꯗꯨꯒ ꯃꯔꯤ ꯂꯩꯅꯅ ꯑꯦꯀꯥꯗꯃꯤ ꯑꯁꯤꯒꯤ ꯃꯤꯊꯣꯏ ꯃꯤꯍꯦꯟꯕ ꯃꯍꯩꯔꯣꯏꯁꯤꯡ, ꯇꯣꯉꯥꯟ ꯇꯣꯉꯥꯟꯕ ꯁꯥꯟꯅ ꯈꯣꯠꯅꯕꯗ ꯃꯥꯏ ꯄꯥꯛꯂꯛꯂꯕ ꯃꯍꯩꯔꯣꯏꯁꯤꯡ ꯃꯅꯥ ꯄꯤꯗꯨꯅ ꯏꯀꯥꯏ ꯈꯨꯝꯅꯕ ꯎꯠꯄ ꯑꯃꯗꯤ ꯀꯜꯆꯔꯦꯜ ꯄ꯭ꯔꯣꯒ꯭ꯔꯥꯝ ꯀꯌꯥ ꯄꯥꯡꯊꯣꯛꯄꯅ ꯃꯄꯨꯡ ꯑꯣꯏꯕ ꯊꯧꯔꯝ ꯑꯣꯏꯈꯤ꯫ ꯄꯤꯛꯂꯤꯕ ꯑꯉꯥꯡꯁꯤꯡ, ꯁꯥꯇ꯭ꯔ ꯁꯥꯇ꯭ꯔꯁꯤꯡ ꯍꯥꯏꯕ ꯇꯥꯔꯦ, ꯃꯌꯥꯝ ꯄꯨꯝꯅꯃꯛꯁꯤꯡꯁꯤ, ꯃꯁꯤꯅ ꯑꯩꯈꯣꯏꯒꯤ ꯁꯃꯥꯖꯁꯤꯒꯤ, ꯖꯥꯇꯤꯁꯤꯒꯤ ꯃꯔꯥꯏꯕꯛ ꯃꯣꯏꯒꯤ ꯃꯈꯨꯠꯇ ꯂꯩꯒꯗꯧꯔꯤ, ꯃꯣꯏꯅ ꯂꯦꯞꯀꯗꯧꯔꯤꯕꯅꯤ꯫ ꯍꯌꯦꯡ ꯑꯐꯕ ꯃꯅꯤꯄꯨꯔ ꯑꯃ, ꯑꯐꯕ ꯏꯟꯗꯤꯌꯥ ꯑꯃ, ꯑꯐꯕ ꯅꯦꯁꯟ ꯑꯃ ꯑꯩꯈꯣꯏ ꯑꯣꯏꯍꯟꯁꯤ ꯍꯥꯏꯕ ꯇꯥꯔꯒꯗꯤ, ꯄꯤꯛꯏꯕ ꯑꯉꯥꯡꯁꯤꯡꯁꯤꯒꯤ ꯃꯈꯨꯠꯇ ꯃꯈꯣꯏ ꯂꯩꯕꯅꯤ꯫ ꯑꯩꯈꯣꯏ ꯄꯨꯝꯅꯃꯛꯅ ꯃꯈꯣꯏꯗ ꯌꯦꯡꯉꯤꯕꯅꯤ꯫ ꯁꯤꯒꯨꯝꯕ ꯑꯩꯈꯣꯏ ꯄꯨꯝꯅꯃꯛꯅ ꯌꯦꯡꯉꯤꯕ ꯇꯨꯡꯒꯤ ꯖꯥꯇꯤꯒꯤ ꯌꯨꯝꯕꯤꯔꯦꯟ ꯑꯣꯏꯒꯗꯕ ꯑꯉꯥꯡꯁꯤꯡ ꯑꯁꯤ ꯁꯦꯝꯒꯠ ꯁꯥꯒꯠꯄ, ꯑꯗꯨꯅ ꯖꯥꯇꯤ ꯑꯃ, ꯁꯃꯥꯖ ꯑꯃ ꯁꯦꯝꯒꯠꯄ ꯍꯥꯏꯕꯁꯦ ꯒꯚꯔꯟꯃꯦꯟꯠ ꯈꯛꯇꯅ ꯃꯁꯤ ꯉꯝꯕ ꯅꯠꯇꯦ꯫ ꯁꯤꯒꯨꯝꯕ ꯄ꯭ꯔꯥꯏꯚꯦꯠ ꯏꯟꯁꯇꯤꯇ꯭ꯌꯨꯁꯟ ꯑꯗꯨꯒ ꯒꯚꯔꯟꯃꯦꯟꯠꯀꯤ ꯏꯟꯁꯇꯤꯇ꯭ꯌꯨꯁꯟ ꯑꯅꯤꯁꯤꯅ ꯀꯝꯕꯥꯏꯟ ꯇꯨꯒꯦꯗꯔ ꯑꯩꯈꯣꯏꯒꯤ ꯍꯌꯦꯡ ꯀꯣꯟꯅ ꯁꯦꯝꯒꯦ ꯍꯥꯏꯕ ꯌꯥꯗꯕ ꯑꯁꯨꯛ ꯂꯨꯔꯕ ꯑꯩꯈꯣꯏꯒꯤ ꯏꯆꯥ ꯏꯅꯥꯎꯁꯤꯡꯒꯤ ꯂꯥꯏꯐꯁꯤ ꯁꯦꯝꯒꯠꯃꯤꯟꯅꯕꯗ ꯑꯩꯈꯣꯏ ꯄꯨꯝꯅꯃꯛꯀꯤ ꯑꯆꯧꯕ ꯗꯥꯏꯇ ꯂꯩ ꯍꯥꯏꯗꯨꯅ ꯑꯩ ꯊꯝꯖꯅꯤꯡꯉꯤ꯫ ꯆꯥꯎꯈꯠꯄ ꯁꯃꯥꯖ ꯑꯃ ꯑꯣꯏꯍꯟꯁꯤ, ꯑꯗꯨꯒ ꯄ꯭ꯔꯤꯊꯤꯕꯤꯁꯤꯗ ꯑꯩꯈꯣꯏ ꯄꯨꯝꯅꯃꯛ ꯅꯨꯡꯁꯤ ꯆꯥꯟꯅꯅ ꯅꯨꯡꯁꯤꯅꯅ ꯂꯩꯍꯟꯁꯤ ꯍꯥꯏꯗ, there is only one instrument, that is education. ꯁꯣꯁꯥꯏꯇꯤꯁꯦ ꯑꯩ ꯏꯁꯥꯒꯤ ꯅꯠꯇꯅ ꯑꯩꯈꯣꯏꯒꯤ ꯁꯣꯁꯥꯏꯇꯤ, ꯑꯩꯈꯣꯏꯒꯤ ꯂꯝꯗꯝ ꯑꯣꯔ ꯅꯠꯇ꯭ꯔꯒꯅ ꯑꯩꯈꯣꯏꯒꯤ ꯁ꯭ꯇꯦꯠ, ꯑꯗꯨꯒ ꯏꯟꯗꯤꯌꯥ ꯑꯦꯖ ꯑꯦ ꯍꯣꯜ, ꯃꯁꯤꯒꯤ ꯇꯨꯡꯒꯤ ꯂꯥꯏꯕꯛ ꯂꯦꯞꯀꯗꯧꯔꯤꯕꯁꯦ ꯑꯣꯟꯂꯤ ꯏꯖꯨꯀꯦꯁꯟꯁꯤꯅ ꯑꯩꯈꯣꯏ ꯂꯦꯞꯀꯗꯧꯔꯤꯕꯅꯤ꯫ ꯑꯗꯨꯅ ꯑꯩꯈꯣꯏ ꯍꯧꯔꯛꯏꯕ ꯏꯆꯥ ꯏꯅꯥꯎꯁꯤꯡ ꯃꯌꯥꯝ ꯄꯨꯝꯅꯃꯛꯁꯤꯡꯁꯦ ꯃꯇꯤꯛ ꯆꯥꯕ ꯅꯥꯒꯔꯤꯛ, ꯁꯤꯇꯤꯖꯟ ꯑꯃꯃꯝ ꯑꯣꯏꯍꯟꯁꯤ ꯍꯥꯏꯕ ꯇꯥꯔꯗꯤ, ꯃꯇꯤꯛ ꯆꯥꯅ ꯃꯦꯆ꯭ꯌꯣꯔ ꯑꯣꯏꯔꯕ, ꯂꯥꯏꯔꯤꯛ ꯂꯥꯏꯁꯨ ꯃꯇꯤꯛ ꯆꯥꯅ ꯏꯆꯥ ꯏꯅꯥꯎꯁꯤꯡꯁꯤ ꯂꯣꯏꯅ ꯍꯩꯍꯜꯂꯕꯇꯗ ꯑꯩꯈꯣꯏꯒꯤ ꯂꯩꯄꯥꯛ ꯍꯥꯏꯕ ꯇꯥꯔꯦ, ꯑꯩꯈꯣꯏꯒꯤ ꯏꯟꯗꯤꯌꯥ ꯑꯣꯔ ꯅꯠꯇ꯭ꯔꯒꯅ ꯑꯩꯈꯣꯏꯒꯤ ꯃꯅꯤꯄꯨꯔꯁꯦ ꯌꯥꯝꯅ ꯑꯐꯕ, ꯌꯥꯏꯐ ꯅꯨꯡꯉꯥꯏꯕ, ꯌꯥꯝꯅ ꯄꯤꯁꯐꯨꯜ ꯑꯣꯏꯕ, ꯑꯃꯒ ꯑꯃꯒ ꯑꯟꯗꯔꯁ꯭ꯇꯦꯟꯗꯤꯡ ꯂꯩꯕ, ꯑꯗꯨꯒꯨꯝꯕ ꯅꯨꯡꯁꯤꯅꯅ ꯂꯩꯃꯤꯟꯅꯕ, ꯖꯥꯇꯤ ꯈꯨꯗꯤꯡꯃꯛ ꯑꯩꯈꯣꯏ ꯄꯨꯝꯅꯃꯛ ꯅꯨꯡꯁꯤꯅꯅ ꯂꯩꯕ ꯑꯗꯨꯒꯨꯝꯕ ꯁꯥꯟꯇꯤ ꯑꯣꯏꯕ ꯂꯩꯕꯥꯛ ꯑꯃ ꯑꯣꯏꯍꯟꯒꯗꯧꯔꯤꯕꯅꯤ ꯑꯩꯈꯣꯏ꯫ ꯅꯦꯄꯥꯜꯒꯤ ꯀꯣꯅꯨꯡ ꯀꯥꯊꯃꯟꯗꯨꯗꯒꯤ ꯃꯤꯑꯣꯏ 72 ꯄꯨꯔꯒ ꯄꯥꯏꯈꯤꯕ ꯑꯦꯔꯣꯄ꯭ꯂꯦꯟ ꯑꯃ ꯉꯁꯤ ꯑꯌꯨꯛ ꯂꯦꯟꯗꯤꯡ ꯇꯧꯔꯝꯗꯥꯏꯗ ꯄꯣꯈꯥꯔꯥ ꯑꯣꯜ ꯑꯦꯌꯔꯄꯣꯔꯠꯀꯤ ꯅꯥꯀꯟꯗ ꯀꯥꯏꯕꯗꯒꯤ ꯌꯥꯝꯗ꯭ꯔꯕꯗ ꯃꯤꯑꯣꯏ 68 ꯂꯣꯝ ꯂꯩꯈꯤꯗ꯭ꯔꯦ, ꯃꯤꯑꯣꯏ ꯀꯌꯥꯃꯔꯨꯝꯅ ꯑꯁꯣꯛ ꯑꯄꯟ ꯅꯪꯈ꯭ꯔꯦ ꯍꯥꯏꯔꯤ꯫ ꯑꯦꯖꯦꯟꯁꯤꯒꯤ ꯄꯥꯎ ꯑꯁꯤꯅ ꯍꯥꯏ, ꯐꯣꯔꯦꯟ ꯅꯦꯁꯅꯦꯜ 15, ꯀ꯭ꯔꯤꯎ ꯃꯦꯝꯕꯔ ꯃꯔꯤ ꯌꯥꯎꯅ ꯄꯨꯟꯅ ꯄꯦꯁꯦꯟꯖꯔ 68 ꯇꯣꯡꯈꯤꯕ ꯄ꯭ꯂꯦꯟ ꯑꯗꯨꯗ ꯏꯟꯗꯤꯌꯥ ꯃꯆꯥ ꯃꯉꯥꯁꯨ ꯇꯣꯡꯈꯤ ꯍꯥꯏꯔꯤ꯫ ꯃꯅꯤꯄꯨꯔꯒꯤ ꯑꯦꯖꯨꯀꯦꯁꯟ ꯁꯦꯛꯇꯔ ꯑꯁꯤ ꯀꯔꯝ ꯍꯥꯏꯅ ꯇꯧꯔꯒ ꯆꯥꯎꯈꯠꯍꯟꯁꯤꯒꯦ ꯑꯃꯗꯤ ꯃꯔꯨꯑꯣꯏꯅ ꯍꯧꯔꯛꯂꯤꯕ ꯇꯨꯡꯒꯤ ꯌꯨꯝꯕꯤ ꯑꯣꯏꯔꯛꯀꯗꯧꯔꯤꯕ ꯃꯍꯩꯔꯣꯏꯁꯤꯡ ꯑꯁꯤ ꯃꯇꯧ ꯀꯔꯝꯅ ꯑꯐꯕ ꯂꯝꯕꯤꯗ ꯄꯨꯅꯅꯕ ꯌꯥꯝꯅ ꯀꯟꯅ ꯍꯣꯠꯅꯔꯤꯕꯅꯤ ꯍꯥꯏꯅ ꯑꯦꯖꯨꯀꯦꯁꯟ ꯃꯤꯅꯤꯁꯇꯔ Th ꯕꯁꯟꯇꯅ ꯍꯥꯏꯈ꯭ꯔꯦ꯫ ꯋꯥꯐꯝ ꯑꯁꯤ ꯊꯧꯕꯥꯜ ꯗꯤꯁꯇ꯭ꯔꯤꯛꯀꯤ ꯈꯥꯉꯕꯣꯛꯇ ꯂꯩꯕ new public higher secondary ꯁ꯭ꯀꯨꯜꯒꯤ 25ꯁꯨꯕ ꯐꯥꯎꯟꯗꯦꯁꯟ ꯗꯦ ꯁꯦꯂꯦꯕ꯭ꯔꯦꯁꯟꯗ ꯑꯊꯣꯏꯕ ꯃꯤꯊꯨꯡꯒꯤ ꯋꯥꯔꯣꯜ ꯄꯤꯔꯗꯨꯅ ꯑꯦꯖꯨꯀꯦꯁꯟ ꯃꯤꯅꯤꯁꯇꯔ ꯊꯧꯅꯥꯎꯖꯝ ꯕꯁꯟꯇꯅ ꯍꯥꯏꯈꯤꯕꯅꯤ꯫ ꯊꯧꯔꯝ ꯑꯗꯨꯗ ꯈꯥꯉꯕꯣꯛ ACꯒꯤ MLA Okram ꯁꯨꯔꯖꯀꯨꯃꯥꯔ, ꯈꯥꯉꯕꯣꯛ ꯖꯤꯂꯥ ꯄꯔꯤꯁꯗ ꯃꯦꯝꯕꯔ Kh ꯔꯥꯖꯃꯣꯍꯟ ꯑꯃꯗꯤ ꯁ꯭ꯀꯨꯜ ꯑꯁꯤꯒꯤ GBꯒꯤ ꯆꯦꯌꯔꯃꯦꯟ, ꯁꯦꯀ꯭ꯔꯦꯇꯔꯤ ꯑꯃꯁꯨꯡ ꯁ꯭ꯀꯨꯜ ꯑꯁꯤꯗꯒꯤ ꯍꯧꯈꯤꯕ ꯃꯁꯛ ꯅꯥꯏꯕ ꯃꯤꯑꯣꯏ ꯀꯌꯥꯅ ꯁꯔꯨꯛ ꯌꯥꯈꯤ꯫ ꯃꯤꯅꯤꯁꯇꯔ Th ꯕꯁꯟꯇꯅ ꯃꯈꯥ ꯇꯥꯅ ꯍꯥꯏ, ꯌꯥꯔꯤꯕ ꯃꯈꯩ ꯐꯪꯁꯟ ꯌꯥꯎꯗꯅ ꯑꯦꯖꯨꯀꯦꯁꯟ ꯁꯦꯛꯇꯔ ꯑꯁꯤ ꯑꯐꯕ ꯃꯥꯏꯀꯩꯗ ꯄꯨꯅꯕ ꯍꯣꯠꯅꯖꯕꯅꯤ꯫ ꯐꯪꯁꯟ ꯑꯃ ꯇꯧꯕꯗ ꯇꯥꯔꯒ ꯆꯠꯈꯤꯕꯗꯨ ꯅꯠꯇꯕ, ꯃꯍꯩꯔꯣꯏ ꯈꯨꯗꯤꯡꯃꯛꯁꯨ ꯐꯪꯁꯟ ꯑꯗꯨ ꯌꯥꯎꯍꯟꯕ, ꯃꯈꯣꯏꯒ ꯏꯟꯇꯔꯦꯛꯁꯟ ꯇꯧꯕ, ꯃꯈꯣꯏꯅ ꯄꯥꯝꯂꯤꯕꯁꯤ ꯀꯔꯤꯅꯣ, ꯃꯈꯣꯏꯅ ꯍꯥꯏꯅꯤꯡꯂꯤꯕꯅ ꯀꯔꯤꯅꯣ ꯍꯥꯏꯕꯅꯆꯤꯡꯕ ꯑꯗꯨ ꯈꯪꯗꯣꯛꯅꯕ ꯍꯣꯠꯅꯕꯅ ꯍꯦꯟꯅ ꯄꯥꯝꯖꯩ ꯍꯥꯏꯔꯗꯨꯅ, ꯁ꯭ꯀꯨꯜꯁꯤꯡꯅ ꯐꯪꯁꯟ ꯇꯧꯕꯗꯁꯨ ꯃꯍꯩꯔꯣꯏꯁꯤꯡꯒ ꯏꯟꯇꯔꯦꯛꯁꯟ ꯇꯧꯅꯅꯕꯒꯤ ꯃꯇꯝ ꯑꯃ ꯍꯥꯞꯄꯤꯌꯨ ꯍꯥꯏꯈꯤ꯫ ꯊꯧꯔꯝ ꯑꯗꯨꯒ ꯃꯔꯤ ꯂꯩꯅꯅ ꯁ꯭ꯀꯨꯜ ꯑꯁꯤꯒꯤ ꯃꯤꯊꯣꯏ ꯃꯤꯍꯦꯟꯕ ꯃꯍꯩꯔꯣꯏꯁꯤꯡ, ꯇꯣꯉꯥꯟ ꯇꯣꯉꯥꯟꯕ ꯀꯝꯄꯤꯇꯤꯁꯟꯁꯤꯡꯗ ꯃꯥꯏ ꯄꯥꯛꯂꯛꯂꯕ ꯃꯍꯩꯔꯣꯏꯁꯤꯡꯗ ꯃꯅꯥ ꯄꯤꯗꯨꯅ ꯏꯀꯥꯏ ꯈꯨꯝꯅꯕ ꯎꯠꯄ ꯑꯃꯗꯤ ꯀꯜꯆꯔꯦꯜ ꯄ꯭ꯔꯣꯒ꯭ꯔꯥꯝ ꯀꯌꯥ ꯄꯥꯡꯊꯣꯛꯄꯅ ꯃꯄꯨꯡ ꯑꯣꯏꯕ ꯊꯧꯔꯝ ꯑꯣꯏꯈꯤ꯫ ꯐꯪꯁꯟ ꯌꯥꯎꯗꯅ ꯃꯅꯤꯄꯨꯔꯒꯤ ꯑꯦꯖꯨꯀꯦꯁꯟ ꯁꯦꯛꯇꯔꯁꯤ ꯀꯔꯝꯍꯥꯏꯅ ꯇꯧꯔꯒ ꯆꯥꯎꯈꯠꯍꯟꯁꯤꯒꯦ, ꯗꯤꯕꯦꯂꯞ ꯇꯧꯁꯤꯒꯦ, ꯑꯗꯨꯒ ꯃꯣꯁ ꯏꯝꯄꯣꯔꯇꯦꯟꯠꯂꯤ ꯑꯩꯈꯣꯏꯒꯤ ꯅꯨꯡꯁꯤꯖꯔꯕ ꯁ꯭ꯇꯨꯗꯦꯟꯠꯁ, ꯃꯣꯏ ꯐ꯭ꯌꯨꯆꯔꯁꯦ ꯀꯃꯥꯏꯅ ꯇꯧꯗꯅ ꯑꯩꯈꯣꯏ ꯄꯣꯖꯤꯇꯤꯚ ꯑꯣꯏꯕ, ꯌꯥꯝꯅ ꯑꯐꯕ, ꯑꯩꯈꯣꯏ ꯇꯨꯡꯒꯤ ꯐꯥꯎꯟꯗꯦꯁꯟ, ꯁ꯭ꯇꯦꯠ ꯑꯁꯤꯒꯤ, ꯀꯟꯇ꯭ꯔꯤ ꯑꯁꯤꯒꯤ, in fact of the world future ꯑꯣꯏꯗꯣꯔꯤꯕ ꯑꯗꯨꯒꯨꯝꯕ ꯁ꯭ꯇꯨꯗꯦꯟꯠꯁꯤꯡꯁꯦ ꯀꯔꯝꯍꯥꯏꯅ ꯇꯧꯗꯅ ꯒꯥꯏꯗ ꯇꯧꯔꯒ, ꯃꯦꯟꯇꯣꯔ ꯇꯧꯔꯒ, ꯀꯔꯝꯍꯥꯏꯅ ꯇꯧꯗꯅ ꯃꯣꯏꯁꯤꯡꯁꯦ ꯑꯐꯕ ꯁꯛꯁꯦꯁꯐꯨꯜ ꯑꯣꯏꯕ, not only career wise but human beings ꯑꯣꯏꯍꯟꯅꯕ ꯍꯣꯠꯅꯕꯁꯤ ꯑꯩꯈꯣꯏ ꯀꯟꯅ ꯍꯣꯠꯅꯖꯕꯅꯤ꯫ ꯑꯗꯨꯅ ꯌꯥꯔꯤꯃꯈꯩ ꯐꯪꯁꯟꯁꯤ ꯌꯥꯎꯗꯅꯕ ꯍꯣꯠꯅꯖꯕꯅꯤ꯫ ꯑꯗꯨꯕꯨ ꯑꯩꯅ ꯁꯥꯇ꯭ꯔꯁꯤꯡꯒ ꯎꯅꯕꯒꯤ ꯑꯗꯨꯒꯨꯝꯕ ꯇꯥꯟꯖꯥ ꯑꯃ ꯐꯪꯕ ꯇꯥꯔꯒꯗꯤ ꯑꯩ ꯌꯥꯔꯤꯃꯈꯩ ꯌꯥꯎꯅꯕ ꯍꯣꯠꯅꯖꯩ꯫ ꯑꯗꯨꯒ ꯍꯥꯏꯔꯤꯕ ꯐꯪꯁꯟꯁꯤꯡꯁꯤꯗ ꯑꯩ ꯏꯟꯇꯔꯦꯛꯁꯟ ꯇꯧꯖꯕ, ꯑꯩꯅ ꯌꯥꯝ ꯄꯥꯝꯖꯕꯁꯤ ꯏꯟꯇꯔꯦꯛꯁꯟ ꯇꯧꯕ, ꯁꯥꯇ꯭ꯔ ꯁꯥꯇ꯭ꯔꯤꯗꯒꯤ ꯀꯣꯏꯁꯟ ꯍꯪꯍꯜꯂꯒ ꯃꯣꯏꯒ ꯇꯥꯟꯅꯕ, ꯃꯣꯏꯅ ꯄꯥꯝꯃꯤꯕꯁꯤ ꯀꯔꯤꯅꯣ, ꯃꯣꯏꯒꯤ ꯋꯥꯈꯜꯂꯣꯟꯗ ꯀꯔꯤ ꯂꯩ, ꯃꯣꯏꯗ ꯂꯩꯔꯤꯕ ꯗꯥꯎꯠꯁꯦ ꯀꯔꯤꯅꯣ, ꯃꯣꯏꯒꯤ ꯐ꯭ꯌꯨꯆꯔꯒꯤ ꯃꯔꯝꯗ ꯀꯔꯤ ꯈꯪꯅꯤꯡꯉꯤꯕ ꯃꯌꯥꯝꯗꯣ, ꯃꯗꯨ ꯗꯤꯁꯀꯁꯟ ꯇꯧꯕꯗꯨꯅ ꯈ꯭ꯋꯥꯏꯗꯒꯤ ꯄꯥꯝꯖꯕ꯫ ꯁꯤꯒꯨꯝꯕ ꯐꯪꯁꯟꯁꯦ ꯑꯣꯔꯒꯅꯥꯏꯖ ꯇꯧꯕꯗ ꯁꯦꯁꯟ ꯃꯆꯥ ꯑꯃ ꯊꯝꯕ, ꯍꯥꯐ ꯑꯦꯟ ꯑꯋꯥꯔꯒꯨꯝꯕ, ꯂꯥꯛꯏꯕ ꯗꯤꯒꯅꯤꯇꯔꯤꯁꯤꯡ ꯃꯇꯝ ꯀꯥꯏꯊꯣꯛꯑꯒ ꯑꯗꯨꯒꯨꯝꯕ expert, social scientist or politicians or any IAS officer ꯑꯣꯏꯔꯣ, ꯂꯥꯛꯏꯕ ꯏꯟꯚꯥꯏꯇꯤꯁꯤꯡꯗꯨꯒ ꯏꯟꯇꯔꯦꯛ ꯇꯧꯍꯟꯗꯅ ꯃꯥꯏꯛ ꯑꯃ ꯔꯦꯗꯤ ꯇꯧꯕꯤꯔꯒ ꯑꯉꯥꯡꯁꯤꯡꯁꯤꯗ ꯄꯤꯔꯒ ꯅꯣꯏꯅ ꯍꯪꯅꯤꯡꯕꯗꯣ ꯍꯪꯉꯣ ꯍꯥꯏꯗꯅ ꯍꯪꯍꯜꯂꯒ ꯑꯩꯈꯣꯏꯒꯤ ꯗꯤꯒꯅꯤꯇꯔꯤꯁꯤꯡ, ꯏꯟꯚꯥꯏꯇꯤꯁꯤꯡꯁꯤꯅ ꯃꯣꯏꯅ ꯑꯈꯪꯕ ꯅꯣꯂꯦꯖꯇꯣ ꯁꯦꯌꯔ ꯇꯧꯕꯗꯣ, ꯐꯪꯁꯟꯁꯤ ꯂꯥꯛꯑꯒ ꯇꯨꯃꯤꯟ ꯇꯨꯃꯤꯟ ꯐꯝꯃꯒ ꯃꯌꯥꯝꯅ ꯍꯥꯏꯔꯤꯕꯁꯤ ꯈꯔ ꯇꯥꯔꯒ ꯐꯪꯁꯟ ꯌꯥꯎꯗꯕ ꯌꯥꯗꯦꯅ ꯂꯥꯛꯑꯒ ꯌꯥꯎꯔꯒ ꯆꯠꯈꯤꯕ ꯅꯠꯇꯕ, ꯄꯥꯔꯇꯤꯁꯤꯄꯦꯠ ꯇꯧꯍꯟꯕꯁꯦ꯫ ꯑꯗꯨꯅ ꯏꯟꯇꯔꯦꯛꯇꯤꯚ ꯁꯦꯁꯟ ꯑꯃ, ꯑꯩꯈꯣꯏꯒꯤ ꯏꯟꯇꯔꯦꯛꯁꯟꯒꯤ ꯃꯇꯝ ꯈꯔ ꯑꯩꯈꯣꯏ ꯗꯦꯗꯤꯀꯦꯠ ꯇꯧꯕ ꯑꯃ ꯗꯔꯀꯥꯔ ꯂꯩꯕ꯭ꯔꯥꯅ ꯑꯩ ꯈꯟꯖꯩ꯫ ꯂꯥꯛꯀꯗꯧꯔꯤꯕ 26 ꯖꯅꯨꯋꯥꯔꯤ ꯔꯤꯄꯕ꯭ꯂꯤꯛ ꯗꯦꯒꯤ ꯃꯥꯡꯑꯣꯏꯅꯅ ꯆꯦꯛꯁꯤꯟ ꯊꯧꯔꯥꯡ ꯂꯧꯈꯠꯄ ꯑꯣꯏꯅ ꯉꯁꯤ ꯑꯌꯨꯛ ꯏꯝꯐꯥꯜ ꯋꯦꯁ ꯀꯃꯥꯟꯗꯣꯅ ꯊꯥꯡꯃꯩꯕꯟ ꯁꯤꯅꯥꯝ ꯂꯩꯀꯥꯏꯗ ꯌꯨꯝꯊꯣꯡ ꯈꯨꯗꯤꯡ ꯆꯪꯗꯨꯅ ꯊꯤꯕ ꯍꯨꯝꯕꯒꯤ ꯊꯕꯛ ꯆꯠꯊꯈ꯭ꯔꯦ꯫ ꯉꯁꯤ ꯑꯌꯨꯛ ꯄꯨꯡ 8:30 ꯐꯥꯎꯕ ꯆꯠꯊꯈꯤꯕ ꯊꯤꯕ ꯍꯨꯝꯕꯒꯤ ꯊꯕꯛ ꯑꯗꯨꯗ ꯇꯣꯉꯥꯟ ꯇꯣꯉꯥꯟꯕ UG ꯒ꯭ꯔꯨꯞꯀꯤ ꯕꯦꯜꯑꯥꯎꯠ ꯇꯔꯨꯛ ꯌꯥꯎꯅ ꯌꯨꯝ 70ꯒꯤ ꯃꯤꯑꯣꯏ 160 ꯚꯦꯔꯤꯐꯥꯏ ꯇꯧꯈꯤ꯫ ꯃꯤꯐꯥ ꯃꯤꯄꯨꯟꯗꯤ ꯌꯥꯎꯈꯤꯗꯦ ꯍꯥꯏꯔꯤ꯫ ꯊꯧꯕꯥꯜ ꯀꯃꯥꯟꯗꯣ, 16ꯁꯨꯕ ꯑꯁꯥꯝ ꯔꯥꯏꯐꯜꯁ ꯑꯃꯗꯤ ꯅꯣꯡꯄꯣꯛ ꯁꯦꯛꯃꯥꯏ ꯄꯨꯂꯤꯁ ꯁ꯭ꯇꯦꯁꯟꯒꯤ ꯑꯄꯨꯟꯕ ꯇꯤꯝ ꯑꯃꯅ ꯅꯣꯡꯄꯣꯛ ꯁꯦꯛꯃꯥꯏ ꯄꯨꯂꯤꯁ ꯁ꯭ꯇꯦꯁꯟꯒꯤ ꯃꯅꯨꯡ ꯆꯟꯕ ꯍꯥꯎꯈꯣꯡꯐꯥꯏ ꯂꯨꯡꯊꯔ ꯖꯪꯁꯟꯗ ꯉꯁꯤ ꯄꯦꯇ꯭ꯔꯣꯂꯤꯡ ꯑꯃꯁꯨꯡ ꯆꯦꯀꯤꯡ ꯆꯠꯊꯕꯗ Honda Pulsar registration number MN01AE2108ꯇ ꯂꯥꯛꯄ ꯃꯤꯑꯣꯏ ꯑꯍꯨꯝ ꯗ꯭ꯔꯒꯀ ꯀꯣꯟꯅꯅ ꯐꯥꯔꯦ ꯍꯥꯏꯔꯤ꯫ ꯄꯨꯂꯤꯁꯀꯤ ꯄꯥꯎꯅ ꯍꯥꯏ, ꯉꯁꯤ ꯑꯌꯨꯛ ꯄꯨꯡ 11:30ꯔꯣꯝ ꯇꯥꯕꯗ ꯅꯣꯡꯄꯣꯛ ꯁꯦꯛꯃꯥꯏ ꯄꯨꯂꯤꯁ ꯁ꯭ꯇꯦꯁꯟꯒꯤ ꯃꯅꯨꯡ ꯆꯟꯕ ꯍꯥꯎꯈꯣꯡꯐꯥꯏ ꯑꯦꯔꯤꯌꯥꯗ ꯃꯤꯑꯣꯏ ꯈꯔꯅ ꯃꯌꯥꯏ ꯀꯥꯕ ꯗ꯭ꯔꯒ ꯄꯨꯊꯣꯛ ꯄꯨꯁꯤꯟ ꯇꯧꯔꯦ ꯍꯥꯏꯕ ꯄꯥꯎ ꯐꯪꯕꯗꯒꯤ ꯊꯧꯕꯥꯜ SP ꯖꯣꯒꯦꯁꯆꯟꯗ꯭ꯔ ꯍꯥꯎꯕꯤꯖꯝꯒꯤ ꯃꯤꯠꯌꯦꯡ ꯃꯈꯥꯗ ꯑꯦꯗꯤꯁꯅꯦꯜ SP O ꯋꯥꯡꯈꯣꯝꯕ ꯑꯃꯁꯨꯡ ꯊꯧꯕꯥꯜ ꯀꯃꯥꯟꯗꯣ OC K ꯅꯤꯇꯔꯟꯖꯟꯅ ꯂꯨꯆꯤꯡꯕ ꯑꯄꯨꯟꯕ ꯇꯤꯝ ꯑꯃꯅ ꯄꯦꯇ꯭ꯔꯣꯂꯤꯡ ꯑꯃꯁꯨꯡ ꯆꯦꯀꯤꯡ ꯆꯠꯊꯕꯗ ꯃꯤꯑꯣꯏ ꯑꯍꯨꯝ ꯑꯁꯤ ꯐꯥꯒꯠꯄ ꯉꯝꯈꯤꯕꯅꯤ ꯍꯥꯏꯔꯤ꯫ ꯗ꯭ꯔꯒꯀ ꯀꯣꯟꯅꯅ ꯐꯥꯔꯕꯁꯤꯡ ꯑꯗꯨꯗꯤ ꯁꯦꯅꯥꯄꯇꯤ ꯗꯤꯁꯇ꯭ꯔꯤꯛꯀꯤ ꯁꯣꯟꯇꯥꯛ ꯁꯥꯏꯖꯥꯡ ꯚꯤꯂꯦꯖꯇꯒꯤ ꯂꯦꯠꯁ꯭ꯋꯥꯟꯊꯥꯡ ꯋꯥꯏꯐꯩ, ꯆꯍꯤ 26, ꯑꯄꯣꯛꯄ ꯇꯣꯡꯉꯤꯟꯊꯥꯡ ꯋꯥꯏꯐꯩ, ꯉꯥꯝꯈꯣꯍꯧ ꯈꯣꯡꯁꯥꯏ, ꯆꯍꯤ 33, ꯑꯄꯣꯛꯄ ꯉꯥꯝꯂꯨꯟ ꯈꯣꯡꯁꯥꯏ ꯑꯃꯁꯨꯡ ꯎꯈ꯭ꯔꯨꯜ ꯗꯤꯁꯇ꯭ꯔꯤꯛꯀꯤ ꯐꯨꯡꯆꯥꯝ ꯚꯤꯂꯦꯖꯇꯒꯤ ꯁꯣꯃꯤꯊꯥꯟ ꯖꯤꯃꯤꯛ, ꯆꯍꯤ 18, ꯑꯄꯣꯛꯄ ꯔꯤꯡꯐꯥꯉꯝ ꯖꯤꯃꯤꯡ ꯀꯧꯏ ꯍꯥꯏꯔꯤ꯫ ꯃꯈꯣꯏꯗꯒꯤ ꯇꯣꯉꯥꯟ ꯇꯣꯉꯥꯟꯕ ꯄ꯭ꯂꯥꯁꯇꯤꯛ ꯄꯦꯀꯦꯠ ꯃꯉꯥꯗ ꯍꯥꯞꯇꯨꯅ ꯄꯨꯔꯛꯄ ꯑꯣꯄꯤꯌꯝ KG 2.445ꯔꯣꯝ ꯐꯪꯕ ꯉꯝꯈꯤ ꯍꯥꯏꯔꯤ꯫ ꯐꯥꯔꯕ ꯃꯈꯣꯏ ꯑꯍꯨꯝꯃꯛ ꯅꯣꯡꯄꯣꯛ ꯁꯦꯛꯃꯥꯏ ꯄꯨꯂꯤꯁ ꯁ꯭ꯇꯦꯁꯟꯗ ꯁꯤꯟꯅꯈ꯭ꯔꯦ ꯍꯥꯏꯔꯤ꯫ ꯁꯥꯍꯤꯇ꯭ꯌ ꯁꯦꯕꯥ ꯁꯃꯤꯇꯤ ꯀꯛꯆꯤꯡꯒꯤ 56ꯁꯨꯕ ꯃꯄꯣꯛ ꯀꯨꯝꯑꯣꯟ ꯊꯧꯔꯝꯒ ꯃꯔꯤ ꯂꯩꯅꯅ ꯁꯃꯤꯇꯤ ꯑꯁꯤꯅ ꯑꯏꯕ ꯑꯏꯕꯤꯁꯤꯡꯒꯤ ꯇꯣꯉꯥꯟ ꯇꯣꯉꯥꯟꯕ ꯃꯈꯜꯒꯤ ꯂꯥꯏꯔꯤꯛꯁꯤꯡꯗ ꯄꯨꯛꯅꯤꯡ ꯊꯧꯒꯠꯇꯨꯅ ꯄꯤꯕ ꯁꯥꯍꯤꯇ꯭ꯌ ꯃꯅꯥꯁꯤꯡ ꯉꯁꯤ ꯂꯥꯟꯊꯣꯛꯈ꯭ꯔꯦ꯫ ꯂꯥꯏꯕ꯭ꯔꯦꯔꯤ ꯑꯦꯟ ꯏꯟꯐꯣꯔꯃꯦꯁꯟ ꯁꯦꯟꯇꯔ ꯀꯛꯆꯤꯡꯒꯤ ꯑꯣꯗꯤꯇꯣꯔꯤꯌꯝꯗ ꯄꯥꯡꯊꯣꯛꯈꯤꯕ ꯃꯄꯣꯛ ꯀꯨꯝꯑꯣꯟ ꯑꯃꯗꯤ ꯃꯅꯥ ꯂꯥꯟꯊꯣꯛꯄꯒꯤ ꯊꯧꯔꯝ ꯑꯗꯨꯗ DM ꯌꯨꯅꯤꯚꯔꯁꯤꯇꯤꯒꯤ VC professor ꯅꯣꯡꯃꯥꯏꯊꯦꯝ ꯔꯥꯖꯃꯣꯍꯟ, ꯁꯥꯍꯤꯇ꯭ꯌ ꯁꯦꯕꯥ ꯁꯃꯤꯇꯤ ꯀꯛꯆꯤꯡꯒꯤ ꯄ꯭ꯔꯁꯤꯗꯦꯟꯠ ꯈꯦꯇ꯭ꯔꯤ ꯕꯤꯔꯥ ꯑꯃꯁꯨꯡ ꯃꯅꯤꯄꯨꯔꯤ ꯂꯤꯇꯔꯦꯔꯤ ꯁꯣꯁꯥꯏꯇꯤ ꯏꯝꯐꯥꯜꯒꯤ ꯄ꯭ꯔꯁꯤꯗꯦꯟꯠ ꯅꯣꯡꯃꯥꯏꯊꯦꯝ ꯀꯤꯔꯟ ꯀꯨꯃꯥꯔꯅ ꯑꯊꯣꯏꯕ ꯃꯤꯊꯨꯡꯁꯤꯡ ꯑꯣꯏꯈꯤ꯫ ꯊꯧꯔꯝ ꯑꯗꯨꯗ ꯁꯥꯍꯤꯇ꯭ꯌ ꯁꯦꯕꯥ ꯁꯃꯤꯇꯤ ꯀꯛꯆꯤꯡꯅ ꯆꯍꯤ ꯈꯨꯗꯤꯡꯒꯤ ꯄꯨꯊꯣꯛꯄ 65ꯁꯨꯕ ꯆꯦꯐꯣꯡ ꯆꯨꯝꯊꯥꯡ ꯑꯃꯗꯤ ꯀꯨꯟꯖꯀꯦꯁꯣ ꯃꯨꯛꯁꯟꯅ ꯏꯕ ꯋꯥꯔꯤ ꯃꯆꯥ ꯂꯥꯏꯔꯤꯛ ꯑꯋꯨꯟꯄꯣꯠꯁꯨ ꯐꯣꯡꯈꯤ꯫ ꯁꯥꯍꯤꯇ꯭ꯌ ꯁꯦꯕꯥ ꯁꯃꯤꯇꯤ ꯀꯛꯆꯤꯡꯅ ꯄꯤꯕ ꯃꯅꯥꯁꯤꯡ ꯌꯥꯝꯕꯦꯝ ꯃꯅꯤ ꯁꯥꯍꯤꯇ꯭ꯌ ꯃꯅꯥ 2022ꯗ ꯀꯛꯆꯤꯡꯗꯒꯤ ꯃꯌꯥꯡꯂꯥꯝꯕꯝ ꯌꯥꯏꯃ ꯇꯌꯥꯏꯃꯒꯤ ꯃꯪꯂꯥꯟꯁꯤꯗ ꯍꯥꯏꯕ ꯂꯥꯏꯔꯤꯛꯇ ꯑꯁꯥꯡꯕ ꯋꯥꯔꯤ ꯋꯥꯁꯦꯝ ꯅꯣꯚꯦꯜꯗ ꯄꯤꯕ ꯌꯦꯟꯗ꯭ꯔꯦꯝꯕꯝ ꯁꯨꯔꯂꯇꯥ ꯄꯨꯔꯁꯀꯥꯔ ꯃꯅꯥ 2022ꯗ ꯂꯝꯖꯥꯎꯗꯒꯤ ꯑꯏꯕ ꯆꯥ ꯈꯣꯅꯩꯒꯤ ꯁꯖꯤꯒꯤ ꯂꯩꯕꯥꯛꯇ ꯍꯥꯏꯕ ꯂꯥꯏꯔꯤꯛꯇ ꯁꯩꯔꯦꯡ ꯂꯥꯏꯔꯤꯛꯇ ꯄꯤꯕ ꯆꯤꯡꯈꯨ ꯃꯣꯏꯔꯥꯡꯂꯩꯃ ꯅꯤꯡꯁꯤꯡ ꯀꯕꯤꯔꯗꯥꯁ ꯃꯅꯥ 2022ꯗ ꯒꯨꯋꯥꯍꯥꯇꯤꯗꯒꯤ ꯑꯏꯕ ꯃꯩ ꯚꯒꯠꯀꯤ ꯁꯩꯔꯦꯡ ꯂꯥꯏꯔꯤꯛ ꯑꯄꯥꯏꯕ ꯇꯥꯡꯒꯣꯏ ꯍꯟꯗꯣꯛꯄ ꯇ꯭ꯔꯥꯟꯁꯂꯦꯁꯟ ꯂꯥꯏꯔꯤꯛꯇ ꯄꯤꯕ KSH ꯆꯥꯎꯕ ꯗꯦꯕꯤ ꯇ꯭ꯔꯥꯟꯁꯂꯦꯁꯟ ꯑꯦꯋꯥꯔꯗ 2022ꯗ ꯌꯥꯏꯔꯤꯄꯣꯛꯇꯒꯤ ꯇꯦꯟꯁꯨꯕꯝ ꯀꯨꯟꯖꯀꯦꯁꯣꯔꯗ ꯍꯟꯗꯣꯛꯄ ꯁ꯭ꯔꯤꯀꯥꯟꯠ ꯂꯥꯏꯔꯤꯛꯇ ꯑꯃꯗꯤ ꯃꯅꯤꯄꯨꯔꯒꯤ ꯃꯄꯥꯟꯗ ꯈꯨꯟꯗꯥꯔꯤꯕ ꯃꯩꯇꯩ ꯑꯏꯕ ꯑꯏꯕꯤꯁꯤꯡꯗ ꯄꯤꯕ ꯈꯦꯇ꯭ꯔꯤ ꯅꯂꯤꯅꯤ ꯁꯥꯍꯤꯇ꯭ꯌ ꯃꯅꯥ 2022ꯗ ꯑꯒꯔꯇꯂꯥꯗꯒꯤ ꯈꯣꯏꯁꯅꯥꯝ ꯕꯤꯔꯣꯂꯥꯒꯤ ꯏꯃꯥꯗ ꯏꯕ ꯆꯤꯊꯤꯗ ꯈꯨꯠꯁꯤꯟꯅꯈꯤ꯫ ꯇꯨꯡꯗ ꯑꯏꯕ ꯁꯥꯍꯤꯇ꯭ꯌ ꯑꯦꯀꯥꯗꯃꯤ ꯑꯦꯋꯥꯔꯗꯤ ꯌꯨꯝꯂꯦꯝꯕꯝ ꯏꯕꯣꯝꯆꯥꯅ ꯊꯧꯕꯨ ꯑꯣꯏꯗꯨꯅ ꯑꯏꯕ ꯑꯏꯕꯤ ꯀꯌꯥꯅ ꯁꯔꯨꯛ ꯌꯥꯗꯨꯅ ꯁꯩꯔꯦꯡ ꯁꯩꯗꯤꯟꯅꯕꯒꯤ ꯊꯧꯔꯝ ꯑꯃꯁꯨ ꯄꯥꯡꯊꯣꯛꯈꯤ꯫ ꯋꯥꯔꯜꯗ ꯍꯦꯜꯊ ꯑꯣꯔꯒꯅꯥꯏꯖꯦꯁꯟꯒꯤ ꯄ꯭ꯔꯣꯖꯦꯛ ꯃꯈꯥꯗ ꯏꯟꯗꯤꯌꯥ ꯍꯥꯏꯄꯔꯇꯦꯟꯁꯟ ꯀꯟꯇ꯭ꯔꯣꯜ ꯏꯅꯤꯁꯤꯌꯦꯇꯤꯚꯅ Ministry of Health and Family Welfare, State Health Mission ꯑꯃꯗꯤ India Council of Medical Research, ICMRꯒ ꯄꯨꯟꯅ ꯈꯨꯠꯁꯝꯅꯅ ꯁꯤꯟꯗꯨꯅ ꯉꯁꯤ ꯊꯧꯕꯥꯜ ꯗꯤꯁꯇ꯭ꯔꯤꯛꯀꯤ ꯋꯥꯡꯕꯜꯗ ꯂꯩꯕ Integrated Rural Development Educational Organisation, IRDEOꯒꯤ senior citizen ꯍꯣꯝꯗ ꯅꯣꯡꯃꯒꯤ ꯑꯣꯏꯕ free hypertension blood pressure checkup camp ꯄꯥꯡꯊꯣꯛꯈ꯭ꯔꯦ ꯑꯃꯗꯤ BP ꯄꯦꯁꯦꯟꯠꯁꯤꯡꯗ ꯂꯦꯝꯅ ꯍꯤꯗꯥꯛ ꯂꯥꯡꯊꯛꯁꯤꯡ ꯐꯪꯍꯟꯈ꯭ꯔꯦ꯫ ICMRꯒꯤ ꯁꯦꯅꯤꯌꯔ ꯁꯨꯄꯔꯚꯥꯏꯖꯔ ꯑꯀꯣꯏꯖꯝ ꯁꯣꯅꯝ ꯗꯦꯕꯤ ꯑꯃꯗꯤ PHC ꯈꯣꯡꯖꯣꯝꯒꯤ MO in-charge doctor ꯊꯣꯉꯥꯝ ꯁꯃꯥꯅꯟꯗꯅ ꯂꯨꯆꯤꯡꯗꯨꯅ ꯄꯥꯡꯊꯣꯛꯈꯤꯕ ꯀꯦꯝꯞ ꯑꯗꯨꯅ ꯍꯣꯝ ꯑꯁꯤꯗ ꯂꯩꯔꯤꯕ ꯑꯍꯜ 31ꯕꯨ ꯍꯦꯜꯊ ꯁ꯭ꯀ꯭ꯔꯤꯅꯤꯡ ꯇꯧꯈꯤꯕꯒ ꯂꯣꯏꯅꯅ ꯑꯍꯜ 21ꯗ ꯇꯉꯥꯏꯐꯗꯕ ꯍꯤꯗꯥꯛꯁꯤꯡ ꯂꯦꯝꯅ ꯐꯪꯍꯟꯈꯤ꯫ ꯂꯣꯏꯅꯅ PHC ꯈꯣꯡꯖꯣꯝꯒꯤ MO in-charge doctor ꯊꯣꯉꯥꯝ ꯁꯃꯥꯅꯟꯗꯅ ꯑꯍꯜꯁꯤꯡꯗ BPꯒꯤ ꯃꯔꯝꯗ ꯍꯦꯜꯊ ꯇꯣꯛꯁꯨ ꯇꯧꯈꯤ꯫ ꯀꯦꯝꯞ ꯑꯗꯨꯗ HWC ꯂꯥꯡꯉꯊꯦꯜ, HWC ꯊꯣꯛꯆꯣꯝ ꯕꯦꯡꯒꯤ ꯑꯃꯗꯤ KRSNAA diagnostic ꯋꯥꯡꯖꯤꯡꯒꯤ ꯁ꯭ꯇꯥꯐꯁꯤꯡꯁꯨ ꯁꯔꯨꯛ ꯌꯥꯈꯤ꯫ Anti Social Elements Prevention and Youth Development Organisationꯅ ꯄꯨꯊꯣꯛꯄ ꯀꯨꯝꯖꯥ 2023ꯒꯤ ꯀꯦꯂꯦꯟꯗꯔ ꯉꯁꯤ ꯐꯣꯡꯈ꯭ꯔꯦ꯫ ꯊꯧꯕꯥꯜ ꯗꯤꯁꯇ꯭ꯔꯤꯛꯀꯤ ꯃꯅꯨꯡ ꯆꯟꯕ ꯏꯔꯣꯡ ꯆꯤꯡꯈꯥꯝ ꯃꯈꯥ ꯂꯩꯀꯥꯏꯗ ꯂꯩꯕ ꯑꯣꯔꯒꯅꯥꯏꯖꯦꯁꯟ ꯑꯁꯤꯒꯤ ꯑꯣꯐꯤꯁꯇ ꯄꯥꯡꯊꯣꯛꯄ ꯀꯦꯂꯦꯟꯗꯔ ꯐꯣꯡꯕꯒꯤ ꯊꯧꯔꯝꯗ ꯇꯨꯔꯦꯜ ꯑꯍꯟꯕꯤ ꯑꯇꯧꯈꯣꯡ ꯖꯤꯂꯥ ꯄꯔꯤꯁꯠꯀꯤ ꯑꯦꯛꯁ ꯃꯦꯝꯕꯔ MV Abdul ꯁꯂꯥꯝ, ꯇꯨꯔꯦꯜ ꯑꯍꯟꯕꯤ ꯑꯇꯧꯈꯣꯡ GPꯒꯤ ꯑꯦꯛꯁ ꯄ꯭ꯔꯙꯥꯟ MD ꯑꯥꯏꯗ꯭ꯔꯤꯁ ꯑꯂꯤ, ꯐꯥꯏꯚ ꯁ꯭ꯇꯥꯔ ꯏꯪꯂꯤꯁ ꯁ꯭ꯀꯨꯜꯒꯤ ꯄ꯭ꯔꯤꯟꯁꯤꯄꯥꯜ MD ꯁꯂꯥꯎꯗꯤꯟ ꯆꯧꯙꯨꯔꯤ, All Manipur Muslim Development Committee ꯍꯦꯗꯀ꯭ꯋꯥꯔꯇꯔꯒꯤ general secretary MD Sheikh ꯑꯇꯥꯎꯗꯤꯟ, social worker MD Yunus Khan, auditor AG MD ꯏꯁꯂꯥꯃꯨꯗꯤꯟ, ASEPYDOꯒꯤ coordinator MD ꯔꯤꯌꯥꯖꯨꯗꯤꯟ, president MD Musa ꯈꯥꯟ ꯑꯃꯗꯤ ꯑꯂꯥꯗꯥꯒꯤ ꯁꯦꯀ꯭ꯔꯦꯇꯔꯤ ꯑꯕꯤꯗ ꯍꯨꯁꯦꯟꯅꯆꯤꯡꯕ ꯃꯤꯑꯣꯏ ꯀꯌꯥꯅ ꯁꯔꯨꯛ ꯌꯥꯈꯤ꯫ ASEPYDOꯒꯤ ꯁꯦꯀ꯭ꯔꯦꯇꯔꯤ MD Nurul ꯍꯛꯅ ꯍꯥꯏꯈꯤꯕꯗ, ꯃꯌꯥꯏ ꯀꯥꯕ ꯆꯤꯟꯖꯥꯛ ꯂꯩꯇꯕ ꯑꯩꯈꯣꯏꯒꯤ ꯍꯧꯒꯠꯂꯛꯂꯤꯕ ꯅꯍꯥꯔꯣꯜꯁꯤꯡꯕꯨ ꯃꯁꯥ ꯃꯎ ꯐꯅ ꯊꯝꯅꯕꯒꯤ ꯄꯥꯟꯗꯝꯗ ꯑꯣꯔꯒꯅꯥꯏꯖꯦꯁꯟꯁꯤꯡ ꯁꯥꯐꯣꯡꯈꯤꯕꯅꯤ꯫ ꯑꯣꯔꯒꯅꯥꯏꯖꯦꯁꯟ ꯑꯁꯤꯒꯤ ꯄꯥꯟꯗꯝ ꯑꯁꯤ ꯐꯪꯅꯕꯒꯤꯗꯃꯛꯇ ꯆꯪꯁꯤꯜꯂꯛꯀꯗꯕ ꯈꯣꯡꯖꯪꯁꯤꯡꯗ ꯈꯨꯗꯣꯡꯆꯥꯅꯕꯒꯤ ꯄꯥꯟꯗꯝꯗ ꯆꯍꯤꯒꯤ ꯀꯦꯂꯦꯟꯗꯔ ꯑꯁꯤ ꯐꯣꯡꯕꯅꯤ꯫ ꯑꯁꯤꯒꯨꯝꯕ ꯀꯦꯂꯦꯟꯗꯔ ꯑꯁꯤ ꯆꯍꯤ ꯈꯨꯗꯤꯡꯒꯤ ꯂꯦꯞꯇꯅ ꯄꯨꯊꯣꯛꯂꯒꯅꯤ꯫ ASEPYDOꯅ ꯂꯝꯗꯝ ꯑꯁꯤꯗꯒꯤ ꯅꯤꯁꯥ ꯃꯔꯨ ꯐꯨꯛꯅ ꯃꯨꯊꯠꯅꯕꯒꯤ ꯆꯪꯁꯤꯟꯈꯤꯕ ꯈꯣꯡꯖꯪꯁꯤꯡꯗ ꯂꯝꯗꯝ ꯑꯁꯤꯒꯤ CSOꯁꯤꯡ, ꯀ꯭ꯂꯕ, ꯑꯣꯔꯒꯅꯥꯏꯖꯦꯁꯟꯁꯤꯡ, ꯂꯣ ꯏꯟꯐꯣꯔꯁꯃꯦꯟꯠ ꯑꯦꯖꯦꯟꯁꯤꯁꯤꯡꯅ ꯃꯇꯦꯡ ꯄꯥꯡꯕꯤꯈꯤꯕꯁꯤꯡꯕꯨ ꯊꯥꯒꯠꯆꯔꯤ꯫ ꯂꯣꯏꯅꯅ ꯃꯈꯥ ꯇꯥꯅꯁꯨ ꯃꯇꯦꯡ ꯄꯥꯡꯕꯤꯗꯨꯅ ꯅꯤꯁꯥ ꯂꯩꯇꯕ ꯇꯪꯗꯨ ꯂꯩꯇꯥꯕ ꯏꯔꯝꯗꯝ ꯑꯃ ꯁꯦꯝꯕꯗ ꯁꯔꯨꯛ ꯌꯥꯃꯤꯟꯅꯁꯤ ꯍꯥꯏꯈꯤ꯫ ꯁꯤꯚꯤꯜ ꯁꯣꯁꯥꯏꯇꯤ ꯑꯣꯔꯒꯅꯥꯏꯖꯦꯁꯟ ꯃꯌꯥꯝꯒ ꯈꯨꯠꯁꯝꯅꯔꯒ ꯑꯃꯗꯤ ꯂꯩꯀꯥꯏꯒꯤ ꯂꯩꯔꯤꯕ ꯑꯃꯗꯤ ꯒꯚꯔꯟꯃꯦꯟꯠꯀꯤ ꯃꯥꯏꯀꯩꯗꯒꯤ ꯂꯩꯔꯤꯕ ꯑꯣꯁꯤꯅꯆꯤꯡꯕ ꯀꯌꯥ ꯑꯃ ꯑꯩꯈꯣꯏꯒ ꯃꯇꯦꯡ ꯄꯥꯡꯕꯤꯔꯛꯈꯤꯕ ꯈꯨꯗꯤꯡꯃꯛꯄꯨ ꯑꯩꯈꯣꯏꯒꯤ ꯃꯥꯏꯀꯩꯗꯒꯤ ꯊꯥꯒꯠꯂꯤ꯫ ꯑꯩꯈꯣꯏꯅ ꯃꯤꯌꯥꯝꯒꯤ ꯃꯇꯦꯡꯒ ꯂꯣꯏꯅꯅ ꯑꯩꯈꯣꯏꯒꯤ ꯃꯥꯏꯀꯩ ꯑꯁꯤꯗꯒꯤ, ꯑꯩꯈꯣꯏꯒꯤ ꯂꯝꯗꯝ ꯑꯁꯤꯗꯒꯤ ꯅꯤꯁꯥꯕꯨ ꯃꯔꯨ ꯐꯪꯅ ꯃꯨꯠꯊꯠꯅꯕ ꯍꯣꯠꯅꯕꯗ ꯃꯇꯦꯡ ꯄꯥꯡꯕꯤꯔꯛꯂꯤꯕ ꯈ꯭ꯋꯥꯏ ꯄꯨꯝꯅꯃꯛꯄꯨ ꯑꯩꯈꯣꯏꯁꯨ ꯑꯩꯈꯣꯏꯅ ꯉꯝꯈꯩ ꯂꯩꯇꯅ ꯊꯥꯒꯠꯆꯔꯤ꯫ ꯃꯈꯥ ꯇꯥꯅꯁꯨ SPTOꯅ ꯃꯤꯌꯥꯝꯒ ꯈꯨꯠꯁꯝꯅꯔꯒ ꯂꯝꯗꯝ ꯑꯁꯤꯗꯒꯤ ꯗ꯭ꯔꯒ ꯃꯔꯨ ꯐꯪꯅ ꯐꯨꯛꯇꯠꯇꯨꯅ ꯑꯩꯈꯣꯏꯒꯤ ꯃꯁꯥ ꯃꯎ ꯐꯕ ꯑꯗꯨꯒꯨꯝꯕ ꯆꯥꯎꯈꯠꯄꯒꯤ ꯋꯥꯈꯜꯂꯣꯟꯗ ꯃꯥꯡꯖꯤꯟ ꯊꯥꯔꯒ ꯑꯩꯈꯣꯏ ꯄꯨꯝꯅꯃꯛ ꯆꯠꯃꯤꯟꯅꯕꯗ ꯃꯤꯌꯥꯝ ꯄꯨꯝꯅꯃꯛꯇꯒꯤ ꯁꯍꯖꯣꯛ ꯅꯤꯖꯔꯤ꯫ ꯃꯤꯌꯥꯝꯅꯁꯨ ꯄꯤꯕꯤꯒꯅꯤ ꯍꯥꯏꯕ ꯑꯥꯁꯥ꯫